ꯄꯥꯟꯗꯝꯗꯤ ꯑꯩꯈꯣꯏꯒꯤ ꯍꯧꯖꯤꯛꯀꯤ ꯃꯇꯝꯗ ꯌꯥꯝꯅ ꯑꯋꯥꯕ ꯃꯥꯌꯣꯛꯅꯔꯤꯕ ꯃꯅꯤꯄꯨꯔꯤ ꯃꯦꯗꯤꯌꯥ ꯑꯁꯤꯒꯤ ꯑꯃꯁꯨꯡ ꯃꯁꯤꯕꯨ ꯀꯟꯅꯅꯕꯒꯤ, ꯃꯁꯤꯒꯤ ꯃꯦꯗꯤꯌꯥ ꯑꯁꯤꯗ ꯇꯝꯕꯗ ꯊꯋꯥꯏ ꯍꯥꯞꯅꯕꯒꯤꯗꯃꯛꯇ ꯉꯁꯤꯒꯤ ꯇꯔꯥꯝꯅ ꯑꯣꯛꯄꯒꯤ ꯊꯧꯔꯝ, ꯍꯥꯏꯕꯗꯤ ꯐꯦꯂꯤꯁꯤꯇꯦꯁꯟ ꯁꯤꯔꯤꯃꯣꯅꯤ ꯑꯁꯤ ꯑꯩꯈꯣꯏꯅ ꯄꯥꯡꯊꯣꯛꯆꯕꯅꯤ꯫ ꯑꯃꯁꯨꯡ ꯃꯁꯤꯒꯤ ꯄꯥꯟꯗꯝ ꯑꯁꯤꯒꯤ ꯃꯔꯨꯑꯣꯏꯕ ꯑꯩꯈꯣꯏꯅ ꯊꯝꯖꯕ ꯄꯥꯟꯗꯝ ꯑꯍꯨꯝꯅꯤ꯫ ꯏꯍꯥꯟ ꯍꯥꯟꯕꯗ ꯃꯅꯤꯄꯨꯔꯤ ꯃꯦꯗꯤꯌꯥꯗ 60% ꯐꯪꯉꯕ, ꯍꯥꯏꯕꯗꯤ ꯐꯥꯔꯁ ꯗꯤꯕꯤꯖꯟ ꯄꯥꯁ ꯇꯧꯔꯕ ꯈꯨꯗꯤꯡꯃꯛꯄꯨ ꯏꯀꯥꯏ ꯈꯨꯝꯅꯕ ꯎꯠꯄ꯫ ꯃꯊꯪꯗ ꯃꯅꯤꯄꯨꯔꯤ ꯃꯦꯗꯤꯌꯥ ꯑꯁꯤꯒꯤ ꯑꯩꯈꯣꯏꯅ ꯀꯣꯟꯁꯤꯟꯖꯔꯤꯕ ꯃꯐꯝ ꯕꯔꯥꯛ ꯚꯦꯂꯤ ꯑꯁꯤꯒꯤ ꯁ꯭ꯀꯨꯜ ꯈꯨꯗꯤꯡꯃꯛꯀꯤ ꯑꯍꯦꯟꯕ ꯄꯨꯝꯅꯃꯛ ꯁꯥꯇ꯭ꯔꯁꯤꯡ ꯑꯁꯤꯗ ꯈ꯭ꯋꯥꯏꯗꯒꯤ ꯑꯍꯦꯟꯕ, ꯃꯊꯪ ꯑꯍꯦꯟꯕ, ꯑꯗꯨꯒꯤ ꯃꯊꯪ ꯑꯍꯨꯝꯁꯨꯕ ꯑꯍꯦꯟꯕꯗ ꯊꯣꯏꯗꯣꯛ ꯍꯦꯟꯗꯣꯛꯄ ꯃꯅꯥ ꯃꯊꯨꯝ ꯄꯤꯗꯨꯅ ꯏꯀꯥꯏ ꯈꯨꯝꯅꯕ ꯎꯠꯄ꯫ ꯑꯍꯨꯝꯁꯨꯕꯗ ꯑꯩꯈꯣꯏꯒꯤ ꯑꯇꯣꯞ ꯑꯇꯣꯞꯄ ꯃꯦꯗꯤꯌꯝꯗ ꯇꯝꯃꯒꯁꯨ, ꯏꯪꯂꯤꯁ ꯃꯦꯗꯤꯌꯝꯗ ꯇꯝꯃꯒꯁꯨ, ꯕꯦꯡꯒꯣꯂꯤ ꯃꯦꯗꯤꯌꯝꯗ ꯇꯝꯃꯒꯁꯨ, ꯍꯥꯏꯔꯤꯕ ꯁꯥꯇ꯭ꯔꯁꯤꯡ ꯑꯁꯤꯅ ꯃꯅꯤꯄꯨꯔꯤ MIL, Manipuri MSL ꯂꯧꯔꯒ, ꯍꯥꯏꯗꯤ ꯌꯥꯝꯅ ꯃꯥꯔꯛꯁ ꯐꯪꯕ, 100ꯗ 100 ꯐꯪꯕ, ꯃꯈꯣꯏꯕꯨꯁꯨ ꯊꯣꯏꯗꯣꯛꯅ ꯏꯀꯥꯏ ꯈꯨꯝꯅꯕ ꯎꯠꯄ ꯍꯥꯏꯔꯤꯕ ꯑꯩꯈꯣꯏꯒꯤ ꯄꯥꯟꯗꯝ ꯑꯍꯨꯝꯁꯦ, ꯍꯥꯏꯗꯤ ꯃꯁꯤ ꯊꯝꯖꯔꯒ ꯑꯩꯈꯣꯏꯅ ꯉꯁꯤꯒꯤ ꯑꯩꯈꯣꯏꯒꯤ ꯑꯉꯥꯡꯁꯤꯡꯕꯨ ꯇꯔꯥꯝꯅ ꯑꯣꯛꯄꯒꯤ ꯑꯃꯁꯨꯡ ꯑꯉꯥꯡꯁꯤꯡꯅ ꯇꯝꯂꯤꯕ ꯁ꯭ꯀꯨꯜꯁꯤꯡꯒꯤ ꯑꯣꯖꯥꯁꯤꯡ, ꯂꯣꯏꯅ ꯂꯣꯏꯅꯅ ꯃꯈꯣꯏꯒꯤ ꯒꯥꯔꯖꯤꯌꯟ ꯄꯦꯔꯦꯟꯁꯁꯤꯡꯕꯨ ꯑꯣꯛꯆꯕꯒꯤ ꯀꯩꯅꯣ, ꯊꯧꯔꯝ ꯑꯁꯤ ꯑꯩꯈꯣꯏꯅ ꯄꯥꯡꯊꯣꯛꯆꯕꯅꯤ꯫ ꯑꯩꯕꯨ ꯋꯥꯐꯝ ꯈꯔ ꯄꯤꯕꯤꯕꯒꯤꯗꯃꯛꯇ ꯍꯥꯏꯕꯤꯔꯛꯄꯁꯤ, ꯃꯔꯨꯑꯣꯏꯅ ꯄꯥꯁ ꯇꯧꯔꯕ ꯃꯇꯨꯡꯗ, ꯀ꯭ꯂꯥꯁ 10 ꯄꯥꯁ ꯇꯧꯔꯕ ꯃꯇꯨꯡꯗ ꯑꯉꯥꯡꯁꯤꯡꯅ ꯀꯔꯝꯕ ꯁ꯭ꯇ꯭ꯔꯤꯝꯗ ꯇꯝꯃꯒ ꯃꯥꯏ ꯄꯥꯛꯄ ꯉꯝꯒꯅꯤ ꯍꯥꯏꯕꯁꯦ, ꯃꯁꯤ ꯈ꯭ꯋꯥꯏꯗꯒꯤ ꯆꯥꯎꯕ ꯀ꯭ꯋꯦꯁꯆꯟ ꯑꯃꯅꯤ꯫ ꯃꯃꯥꯡꯗ, ꯑꯩꯒꯤ ꯃꯃꯥꯡꯗ ꯋꯥꯉꯥꯡꯂꯣꯏ ꯑꯣꯏꯕꯤꯔꯝꯕ ꯑꯣꯖꯥ ꯉꯧꯕꯅ ꯃꯥꯒꯤ ꯋꯥꯐꯝꯁꯨ ꯐꯖ ꯐꯖꯕ ꯊꯝꯕꯤꯔꯝꯃꯦ꯫ ꯑꯩꯒꯤꯅ ꯍꯥꯏꯗꯤ ꯉꯥꯡꯕꯁꯨ ꯃꯇꯝ ꯌꯥꯝꯅ ꯂꯩꯇꯕꯅꯤꯅ ꯑꯩ ꯈꯔ ꯁꯝꯂꯞ ꯉꯥꯡꯖꯒꯦ꯫ ꯀ꯭ꯂꯥꯁ 10 ꯄꯥꯁ ꯇꯧꯔꯕ ꯃꯇꯨꯡꯗ ꯑꯉꯥꯡꯁꯤꯡꯒꯤ ꯈ꯭ꯋꯥꯏꯗꯒꯤ ꯑꯔꯨꯕꯁꯦ ꯃꯈꯣꯏ ꯀꯔꯤ ꯇꯝꯒꯅꯤ ꯍꯥꯏꯕꯁꯤꯅꯤ꯫ ꯑꯥꯔꯠꯁ ꯇꯝꯒꯗ꯭ꯔꯥ, ꯀꯣꯃꯔꯁ ꯇꯝꯒꯗ꯭ꯔꯥ, ꯅꯠꯇ꯭ꯔꯒ ꯁꯥꯏꯟꯁ ꯇꯝꯒꯗ꯭ꯔꯥ? ꯍꯧꯖꯤꯛ ꯐꯥꯔꯁ ꯗꯤꯕꯤꯖꯟ ꯑꯌꯥꯝꯕꯅ ꯂꯣꯏꯅ ꯄꯥꯁ ꯇꯧꯔꯕꯅꯤ꯫ ꯑꯩ ꯋꯥꯍꯪ ꯑꯝꯇ ꯍꯪꯖꯒꯦ, ꯅꯈꯣꯏ ꯀꯔꯤ ꯇꯝꯕ ꯄꯥꯝꯃꯤ? ꯅꯣꯏ ꯁꯥꯏꯟꯁ ꯇꯝꯕ ꯄꯥꯝꯕ꯭ꯔꯥ? ꯀꯅꯥ ꯀꯅꯥ ꯅꯈꯨꯠ ꯑꯝꯇ ꯊꯥꯡꯗꯣꯛ ꯌꯦꯡꯒꯦ꯫ ꯀꯌꯥꯒ ꯁꯥꯏꯟꯁ ꯇꯝꯕ ꯄꯥꯝꯃꯤ? ꯀꯣꯃꯔꯁ ꯇꯝꯕ ꯄꯥꯝꯕ ꯀꯌꯥꯝ ꯇꯝꯃꯤ? ꯀꯌꯥꯝ ꯄꯥꯝꯒꯦ? ꯑꯗꯨꯒ ꯀꯩꯅꯣꯗꯤ, ꯑꯥꯔꯠꯁ ꯇꯝꯕꯗꯤ? ꯑꯌꯥꯝꯕ ꯑꯥꯔꯠꯁ ꯇꯝꯕ ꯄꯥꯝꯃꯦꯕ꯫ ꯌꯥꯔꯦ, ꯌꯥꯔꯦ꯫ ꯑꯩꯅ ꯊꯝꯅꯤꯡꯂꯤ ꯑꯁꯤꯅꯤ, ꯑꯩꯈꯣꯏꯅ ꯀ꯭ꯂꯥꯁ 10 ꯑꯁꯦ ꯄꯥꯁ ꯇꯧꯔꯕ ꯃꯇꯨꯡꯗ ꯃꯥꯔꯛꯁ ꯌꯥꯝꯅ ꯐꯪꯉꯗꯤ ꯑꯉꯥꯡ ꯑꯗꯣ ꯁꯥꯏꯟꯁ ꯇꯝꯃꯨ ꯍꯥꯏꯅ ꯑꯩꯈꯣꯏꯅ ꯏꯁꯤꯜꯂꯤꯑꯕ꯫ ꯃꯃꯥ ꯃꯄꯥꯅꯁꯨ, ꯑꯣꯖꯥꯅꯁꯨ, ꯑꯉꯥꯡꯗꯨꯗꯤ ꯈꯪꯗꯦ ꯀꯔꯤ ꯇꯝꯒꯅꯤ ꯍꯥꯏꯁꯦ ꯑꯌꯥꯝꯕꯗ꯫ ꯃꯊꯪꯗ ꯈꯔ ꯂꯩꯊꯔꯛꯄꯗ ꯀꯣꯃꯔꯁꯇ ꯊꯥꯖꯤꯜꯂꯤ꯫ ꯑꯗꯨꯗꯒꯤꯗꯤ ꯈ꯭ꯋꯥꯏꯗꯒꯤ ꯂꯥꯏꯕꯗ ꯑꯩꯈꯣꯏꯅ ꯑꯥꯔꯠꯁꯁꯤꯅ ꯈ꯭ꯋꯥꯏꯗꯒꯤ ꯂꯥꯏ ꯍꯥꯏꯗꯅ ꯃꯁꯤꯗ ꯑꯩꯈꯣꯏꯅ ꯑꯉꯥꯡꯁꯤꯡ ꯑꯁꯦ ꯇꯝꯍꯜꯂꯤ, ꯇꯝꯍꯟꯅꯕ ꯑꯩꯈꯣꯏ ꯍꯥꯏꯌꯦ ꯑꯩꯈꯣꯏꯅ꯫ ꯑꯩꯅ ꯃꯇꯥꯡꯁꯤꯗ ꯍꯥꯏꯅꯤꯡꯉꯤꯁꯦ, ꯑꯉꯥꯡꯁꯤꯡꯅ ꯀ꯭ꯂꯥꯁ 10 ꯄꯥꯁ ꯇꯧꯔꯕ ꯃꯇꯨꯡꯗ ꯏꯍꯥꯟ ꯍꯥꯟꯕꯗ ꯃꯈꯣꯏꯅ ꯀꯔꯤ ꯇꯝꯒꯅꯤ ꯍꯥꯏꯕꯁꯦ, ꯃꯁꯤꯒꯤ ꯃꯇꯥꯡꯗ ꯃꯈꯣꯏ ꯃꯁꯥꯅ ꯃꯁꯥꯒꯤ ꯗꯤꯁꯤꯖꯟ ꯂꯧꯒꯗꯕꯅꯤ꯫ ꯃꯃꯥ ꯃꯄꯥꯅ ꯏꯆꯥꯁꯦ ꯁꯥꯏꯟꯁ ꯇꯝꯍꯟꯕ ꯄꯥꯝꯃꯤ, ꯗꯥꯛꯇꯔ ꯑꯣꯏꯍꯟꯅꯤꯡꯕ ꯄꯥꯝꯃꯤ, ꯏꯟꯖꯤꯅꯤꯌꯥꯔ ꯑꯣꯏꯍꯟꯅꯤꯡꯕ ꯄꯥꯝꯃꯤ ꯍꯥꯏꯔꯒ, ꯑꯉꯥꯡ ꯑꯗꯨꯅ ꯃꯁꯥꯒꯤ ꯂꯩꯖꯔꯤꯕ, ꯃꯥꯅ ꯄꯥꯝꯖꯔꯤꯕ ꯑꯗꯣ ꯃꯗꯨ ꯈꯠꯇꯣꯛꯑꯒ ꯃꯃꯥ ꯃꯄꯥꯅ ꯄꯥꯝꯕ ꯃꯇꯨꯡ ꯏꯟꯅ ꯂꯩꯀꯥꯏ ꯃꯃꯥꯡꯗ ꯏꯖꯠ ꯂꯩꯕꯒꯤꯗꯃꯛꯇ ꯑꯣꯖꯥꯁꯤꯡꯅ ꯄꯥꯝꯕ ꯃꯇꯨꯡ ꯏꯟꯅ ꯃꯉꯣꯟꯗ ꯅꯝꯗꯅ ꯃꯥꯅ ꯍꯩꯔꯣꯏꯗꯕꯗꯣ ꯇꯝꯍꯜꯂꯒꯗꯤ, ꯐꯥꯔꯁ ꯗꯤꯕꯤꯖꯟꯗ ꯄꯥꯁ ꯇꯧꯕ ꯑꯉꯥꯡ ꯑꯗꯣ ꯆꯍꯤ 2ꯒꯤ ꯃꯇꯨꯡꯗ ꯃꯥꯒꯤ ꯃꯄꯨꯟꯁꯤ ꯑꯗꯣ ꯃꯥꯡꯒꯅꯦꯕ꯫ ꯃꯔꯝ ꯑꯗꯨꯅ ꯏꯍꯥꯟ ꯍꯥꯟꯕꯗ ꯑꯩꯈꯣꯏꯅ ꯌꯦꯡꯒꯗꯕꯁꯦ ꯑꯉꯥꯡ ꯑꯗꯨꯒꯤ ꯃꯥꯒꯤ ꯃꯒꯨꯟ ꯌꯥꯎꯔꯤꯕ ꯃꯒꯨꯟꯗꯣ, ꯀꯦꯄꯥꯕꯤꯂꯤꯇꯤꯁ, ꯃꯁꯤ ꯑꯩꯈꯣꯏ ꯌꯦꯡꯒꯗꯕꯅꯤ꯫ ꯑꯣꯖꯥ ꯉꯧꯕꯅ ꯍꯥꯏꯕꯗ ꯀꯔꯤꯅꯣ ꯃꯥꯅ ꯀꯔꯤ ꯈꯪꯒꯗꯧꯔꯤꯕꯁꯦ, ꯃꯥꯅ ꯈꯪꯕ ꯉꯝꯕꯒꯤ ꯁꯛꯇꯤ, ꯃꯁꯤ ꯉꯁꯥꯏꯒꯤ ꯃꯥꯒꯤ ꯀ꯭ꯋꯤꯖ ꯇꯦꯁ ꯍꯥꯏꯔꯤꯕꯁꯦ, ꯃꯁꯤ ꯑꯩꯅ ꯁꯝꯖꯤꯟꯖꯔꯒ ꯃꯁꯤ ꯑꯦꯞꯇꯤꯆꯨꯠ ꯇꯦꯁ ꯍꯥꯏ꯫ ꯑꯦꯞꯇꯤꯆꯨꯠ ꯇꯦꯁ ꯍꯥꯏꯕꯁꯦ ꯑꯉꯥꯡ ꯑꯃꯒꯤ ꯃꯥꯒꯤ ꯀꯣꯒꯅꯤꯇꯤꯚ ꯄꯋꯥꯔ, ꯃꯥꯅ ꯈꯪꯕ ꯉꯝꯕꯒꯤ ꯁꯛꯇꯤꯗꯣ, ꯃꯗꯨꯕꯨ ꯍꯥꯏꯗꯤ ꯑꯦꯞꯇꯤꯆꯨꯠ ꯇꯦꯁ ꯀꯧꯏ꯫ ꯑꯗꯨꯅ ꯑꯦꯞꯇꯤꯆꯨꯠ ꯇꯦꯁ ꯑꯁꯦ ꯁ꯭ꯀꯨꯜ ꯈꯨꯗꯤꯡꯃꯛꯇ ꯃꯁꯦ ꯑꯩꯈꯣꯏ ꯏꯟꯇ꯭ꯔꯣꯗ꯭ꯌꯨꯁ ꯇꯧꯒꯗꯕꯅꯤ꯫ ꯑꯦꯞꯇꯤꯆꯨꯠ ꯇꯦꯁ ꯍꯥꯏꯔꯒ ꯑꯩꯈꯣꯏꯅ ꯃꯥꯒꯤ ꯑꯪꯀ, ꯅ꯭ꯌꯨꯃꯔꯤꯀꯦꯜ ꯈꯪꯕꯒꯤ ꯃꯥꯒꯤ ꯁꯛꯇꯤ, ꯖꯦꯅꯔꯦꯜ ꯅꯣꯂꯦꯖ ꯈꯪꯕꯒꯤ ꯁꯛꯇꯤ, ꯑꯩꯈꯣꯏꯒꯤ ꯀꯝꯄꯤꯇꯤꯇꯤꯚ ꯑꯦꯛꯖꯥꯝ ꯁꯦꯟꯇꯔ, ꯄꯤꯛꯇꯣꯔꯤꯌꯦꯜ ꯇꯦꯁ, ꯂꯣꯖꯤꯀꯦꯜ ꯇꯦꯁ, ꯑꯁꯤ ꯃꯌꯥꯝꯁꯤꯡ ꯑꯁꯦ ꯃꯁꯤ ꯄꯨꯟꯁꯤꯜꯂꯒ ꯑꯩꯈꯣꯏ ꯑꯦꯞꯇꯤꯆꯨꯠ ꯇꯦꯁ ꯀꯧꯏ꯫ ꯃꯁꯤ ꯍꯥꯏꯗꯤ ꯁ꯭ꯀꯨꯜꯁꯤꯡꯗ ꯑꯣꯖꯥꯁꯤꯡꯅ ꯃꯁꯤꯁꯨ ꯂꯧꯕꯤꯒꯗꯕꯅꯤ, ꯑꯃꯁꯨꯡ ꯍꯥꯏꯔꯤꯕ ꯃꯥꯒꯤ ꯑꯦꯞꯇꯤꯆꯨꯠꯀꯤ ꯃꯇꯨꯡ ꯏꯟꯅ, ꯃꯍꯥꯛꯅ ꯈꯪꯕ ꯉꯝꯕꯒꯤ ꯁꯛꯇꯤꯒꯤ ꯃꯇꯨꯡ ꯏꯟꯅ, ꯃꯥꯅ ꯏꯟꯇꯔꯦꯁ ꯑꯣꯏꯕ ꯁꯕꯖꯦꯛꯇꯨꯒꯤ ꯃꯇꯨꯡ ꯏꯟꯅ ꯃꯉꯣꯟꯗ ꯑꯩꯈꯣꯏꯅ ꯃꯥꯕꯨ ꯇꯝꯍꯟꯒꯗꯕꯅꯦꯕ꯫ ꯃꯊꯪꯗ ꯑꯩꯅ ꯍꯥꯏꯖꯅꯤꯡꯉꯤꯕꯁꯤꯅ, ꯍꯥꯏꯗꯤ ꯑꯉꯥꯡꯁꯤꯡꯅ ꯃꯇꯝ ꯑꯌꯥꯝꯕꯗ, ꯍꯥꯏꯗꯤ ꯄꯥꯁ ꯇꯧꯔꯕ ꯃꯇꯨꯡꯗ ꯑꯩꯒꯤ ꯏꯃꯥꯟꯅꯕꯗꯤ ꯁꯥꯏꯟꯁ ꯇꯝꯈ꯭ꯔꯦ, ꯑꯩꯁꯨ ꯇꯝꯒꯦ, ꯃꯃꯥ ꯃꯄꯥꯅꯁꯨ ꯍꯥꯏ, ꯃꯥꯒꯤ ꯃꯃꯥꯟꯅꯕꯁꯨ ꯇꯝꯈ꯭ꯔꯦ, ꯑꯩꯒꯤ ꯏꯆꯥ ꯇꯝꯗꯕ ꯌꯥꯕ꯭ꯔꯥ ꯀꯥꯏꯅ ꯑꯁꯤ ꯍꯥꯏꯗꯅ ꯇꯝꯍꯜꯂꯦꯕ꯫ ꯅꯣꯏ ꯇꯝꯒꯅꯨ, ꯃꯔꯝ ꯅꯁꯥꯒꯤ ꯑꯄꯥꯝꯕ ꯃꯇꯨꯡ ꯏꯟꯅ ꯍꯥꯏꯔꯤꯗꯣ, ꯅꯁꯥꯒꯤ ꯀꯦꯄꯥꯕꯤꯂꯤꯇꯤꯁ, ꯏꯟꯇꯔꯦꯁ, ꯑꯦꯞꯇꯤꯆꯨꯠꯀꯤ ꯃꯇꯨꯡ ꯏꯟꯅ ꯇꯝꯒꯗꯕꯅꯤ꯫ ꯑꯅꯤꯁꯨꯕꯗ ꯑꯩꯅ ꯊꯝꯅꯤꯡꯉꯤꯁꯤꯅ, ꯍꯥꯏꯕꯗꯤ ꯑꯪꯀ ꯍꯩꯇꯕ ꯃꯤꯅ ꯁꯥꯏꯟꯁ ꯇꯝꯒꯦ ꯈꯛ ꯈꯟꯅꯨ꯫ ꯑꯪꯀ ꯍꯩꯇꯕ ꯃꯤꯅꯀꯣ ꯁꯥꯏꯟꯁ ꯇꯝꯒꯅꯤ ꯍꯥꯏꯕꯁꯦ, ꯀꯣꯃꯔꯁ ꯇꯝꯒꯅꯤ ꯍꯥꯏꯕꯁꯦ ꯈꯛ ꯈꯟꯒꯅꯨ꯫ ꯀꯩꯅꯣ ꯍꯥꯏꯕꯗ ꯁꯥꯏꯟꯁꯇꯁꯨ ꯑꯗꯨꯗꯒꯤ ꯀꯣꯃꯔꯁꯇꯁꯨ ꯑꯪꯀꯁꯦ ꯌꯥꯝꯅ ꯗꯔꯀꯥꯔ ꯑꯣꯏ꯫ ꯁꯥꯏꯟꯁꯇ ꯃꯔꯨꯑꯣꯏꯕ ꯁꯥꯏꯟꯁ ꯑꯁꯦ PCM ꯍꯥꯏꯔꯤꯁꯤꯅꯤ꯫ P ꯍꯥꯏꯁꯤꯅ ꯐꯤꯖꯤꯛꯁꯅꯤ, C ꯍꯥꯏꯁꯤꯅ ꯀꯦꯃꯤꯁꯇ꯭ꯔꯤꯅꯤ, ꯑꯗꯨꯗꯒꯤ M ꯍꯥꯏꯁꯤꯅ ꯃꯦꯊꯃꯦꯇꯤꯛꯁꯅꯤ꯫ ꯃꯁꯤꯕꯨ ꯔꯣꯌꯦꯜ ꯁꯥꯏꯟꯁꯁꯨ ꯀꯧꯏ꯫ ꯑꯗꯨꯗꯒꯤꯗꯤ ꯀꯣꯃꯔꯁꯇ ꯍꯥꯏꯔꯒ ꯑꯦꯀꯥꯎꯟꯇꯦꯟꯁꯤ ꯌꯥꯎꯗ꯭ꯔꯗꯤ, ꯍꯥꯏꯗꯤ ꯑꯪꯀꯅꯤ ꯃꯁꯦ, ꯍꯤꯁꯥꯞ ꯀꯤꯇꯥꯞ ꯀꯩꯅꯣ ꯇꯧꯕꯒꯤ, ꯃꯁꯤ ꯌꯥꯎꯗ꯭ꯔꯒꯗꯤ ꯀꯣꯃꯔꯁ ꯇꯝꯕ ꯁꯨꯡꯌꯥ ꯌꯥꯗꯦ꯫ ꯑꯗꯨꯅ ꯍꯥꯏꯕꯗꯤ, ꯍꯥꯏꯗꯤ ꯑꯩ ꯀꯩꯅꯣꯁꯦ ꯂꯧꯔꯣꯏ, ꯃꯦꯊꯃꯦꯇꯤꯛꯁꯁꯦ ꯂꯧꯔꯣꯏ ꯍꯥꯏꯔꯒꯁꯨ, PCM ꯅꯠꯇ꯭ꯔꯒꯁꯨ ꯑꯣꯜꯇꯔꯅꯦꯇꯤꯚ ꯂꯩꯔꯤꯕ ꯁꯦꯀꯦꯟꯁꯦ PCB ꯍꯥꯏꯔꯤꯁꯤꯅꯤ, ꯐꯤꯖꯤꯛꯁ, ꯀꯦꯃꯤꯁꯇ꯭ꯔꯤ, ꯕꯥꯏꯑꯣꯂꯣꯖꯤ꯫ ꯑꯗꯨꯅ ꯐꯤꯖꯤꯛꯁꯁꯨ ꯑꯪꯀ ꯌꯥꯎꯏ, ꯀꯦꯃꯤꯁꯇ꯭ꯔꯤ ꯀꯩꯅꯣꯁꯨ ꯌꯥꯎꯏ꯫ ꯑꯗꯨꯅꯗꯤ ꯅꯪ ꯉꯝꯃꯣꯏꯕ ꯃꯦꯊꯃꯦꯇꯤꯛꯁ ꯍꯩꯇ꯭ꯔꯒꯗꯤ꯫ ꯑꯗꯨ ꯅꯠꯇꯕꯗ ꯑꯅꯤꯁꯤꯒꯤ ꯀꯣꯝꯕꯥꯏꯅꯦꯁꯟ PCMB ꯍꯥꯏꯔꯤꯁꯦ, PCMB ꯍꯥꯏꯁꯤꯅ ꯈ꯭ꯋꯥꯏꯗꯒꯤ ꯇꯐ ꯑꯣꯏꯔꯦ꯫ ꯑꯗꯨꯅ ꯑꯩꯅ ꯍꯥꯏꯖꯅꯤꯡꯉꯤꯁꯦ, ꯀꯔꯤꯒꯨꯝꯕ ꯃꯦꯊꯃꯦꯇꯤꯛꯁꯁꯦ ꯃꯁꯦ ꯍꯩꯇ꯭ꯔꯒꯗꯤ ꯃꯁꯤꯗ ꯆꯠꯀꯦ ꯈꯟꯒꯅꯨꯕ꯫ ꯑꯗꯨꯅ ꯍꯥꯏꯗꯤ ꯏꯃꯥꯟꯅꯕꯁꯤꯡ ꯍꯥꯏꯗꯤ ꯀꯩꯅꯣ ꯃꯦꯗꯤꯀꯦꯜ ꯇꯝꯕꯒꯤꯗꯃꯛꯇ ꯃꯣꯏ ꯇꯝꯈ꯭ꯔꯦ, ꯃꯣꯏ PCB ꯂꯧꯈ꯭ꯔꯦ, ꯑꯗꯨ ꯂꯧꯈ꯭ꯔꯦ, ꯑꯩ ꯇꯝꯗꯕ ꯌꯥꯗꯦ ꯀꯥꯏꯅ ꯑꯪꯀꯁꯦ ꯍꯩꯇ꯭ꯔꯒꯗꯤ ꯅꯣꯏ ꯇꯝꯒꯅꯨ꯫ ꯆꯨꯝꯅ ꯅꯣꯏꯅ ꯍꯩꯅꯕꯗꯨ ꯑꯗꯨꯗ ꯍꯥꯟꯅ ꯅꯣꯏ ꯑꯦꯝꯐꯦꯁꯤꯁ ꯄꯤꯌꯨ꯫ ꯑꯗꯨꯒ ꯑꯃꯅ ꯍꯥꯏꯗꯤ ꯑꯩꯈꯣꯏꯅ ꯌꯥꯝꯅ ꯈꯜꯂꯤ, ꯑꯁ, ꯃꯥꯒꯤ ꯃꯆꯥꯁꯤꯗꯤ ꯒꯧꯍꯥꯇꯤꯗ ꯌꯥꯝꯅ ꯇꯥꯡꯕ ꯁ꯭ꯀꯨꯜꯗ, ꯁꯤꯜꯆꯔꯗ, ꯍꯥꯏꯗꯤ ꯀꯩꯅꯣꯗ ꯇꯝꯍꯟꯈ꯭ꯔꯦ꯫ ꯑꯗꯨꯅ ꯍꯥꯏꯗꯤ ꯑꯩꯈꯣꯏꯗꯤ ꯂꯥꯏꯔꯕꯅꯤꯅ, ꯄꯩꯁꯥ ꯄꯥꯏꯗꯕꯅꯤꯅ ꯑꯁꯤꯒ ꯇꯝꯕꯁꯦ ꯍꯥꯏꯗꯤ ꯑꯩꯈꯣꯏ ꯃꯥꯡꯉꯅꯦꯅ ꯈꯜꯂꯤ꯫ ꯃꯗꯨꯁꯨ ꯈꯟꯅꯨ꯫ ꯃꯃꯤꯡ ꯆꯠꯄ ꯁ꯭ꯀꯨꯜꯗ ꯃꯇꯝ ꯄꯨꯝꯅꯃꯛꯇ ꯑꯣꯖꯥ ꯑꯐꯕ ꯂꯩꯕ ꯅꯠꯇꯦꯕ꯫ ꯅꯪꯅ ꯇꯝꯒꯗꯧꯕ ꯁ꯭ꯀꯨꯜ ꯑꯗꯨꯗ ꯑꯣꯖꯥ ꯑꯐꯕ ꯂꯩꯕ꯭ꯔꯥ ꯍꯥꯏꯕꯁꯦ ꯃꯁꯤꯅ ꯈ꯭ꯋꯥꯏꯗꯒꯤ ꯏꯝꯄꯣꯔꯇꯦꯟꯠꯅꯤ꯫ GC college ꯑꯣꯏꯒꯦ ꯑꯣꯏꯁꯅꯨ, ꯀꯁꯥꯔ ꯀꯣꯂꯦꯖ ꯑꯣꯏꯒꯦ ꯑꯣꯏꯁꯅꯨ, ꯅꯦꯍꯔꯨ ꯀꯣꯂꯦꯖ ꯑꯣꯏꯒꯦ ꯑꯣꯏꯁꯅꯨ, ꯑꯣꯖꯥꯁꯦ ꯑꯐꯕ ꯂꯩꯕ꯭ꯔꯥ ꯍꯥꯏꯕ ꯃꯁꯤꯗꯤ ꯍꯥꯟꯅ ꯈꯪꯗꯣꯛꯀꯗꯕꯅꯤ꯫ ꯂꯣꯏꯅ ꯂꯣꯏꯅꯅ ꯍꯥꯏꯔꯤꯕ ꯁ꯭ꯀꯨꯜ ꯑꯁꯤꯗ ꯀ꯭ꯂꯥꯁ ꯑꯁꯦ ꯔꯤꯒꯨꯂꯔꯂꯤ ꯂꯧꯕ꯭ꯔꯥ ꯂꯧꯗꯕ꯭ꯔꯥ ꯃꯗꯨꯁꯨ ꯌꯦꯡꯒꯗꯕꯅꯤ꯫ ꯍꯥꯏꯗꯤ ꯁꯔꯀꯥꯔꯒꯤ ꯁ꯭ꯀꯨꯜꯗ ꯇꯧꯔꯤꯁꯦ ꯀ꯭ꯂꯥꯁꯁꯤꯡꯁꯦ ꯔꯤꯒꯨꯂꯔ ꯑꯃꯠꯇ ꯂꯧꯗꯦꯕ꯫ ꯑꯗꯨꯅ ꯍꯥꯏꯗꯤ ꯑꯁꯤꯒꯨꯝꯕ ꯑꯆꯧ ꯑꯆꯧꯕ ꯁ꯭ꯀꯨꯜꯗ ꯃꯔꯨ ꯑꯣꯏꯅ ꯇꯧꯔꯤꯁꯦ ꯃꯣꯏꯁꯦ ꯇ꯭ꯌꯨꯁꯟꯗ ꯃꯣꯏꯁꯦ ꯑꯌꯥꯝꯕ ꯍꯥꯏꯗꯤ ꯄꯩꯁꯥ ꯅꯝꯁꯤꯜꯂꯦꯕ꯫ ꯃꯔꯝ ꯑꯗꯨꯅ ꯍꯥꯏꯗꯤ ꯑꯩꯈꯣꯏꯅ ꯍꯥꯏꯗꯤ ꯇꯝꯒꯗꯧꯔꯤꯕꯁꯦ ꯍꯥꯏꯗꯤ ꯍꯥꯏꯔꯤꯕ ꯑꯁꯤꯃꯁꯨ ꯍꯥꯏꯗꯤ ꯃꯤꯒꯤ ꯃꯆꯥ ꯑꯇꯥꯡꯕ ꯁ꯭ꯀꯨꯜꯗ ꯇꯝꯈ꯭ꯔꯦ, ꯒꯧꯍꯥꯇꯤꯗ ꯇꯝꯈ꯭ꯔꯦ, ꯁꯤꯜꯆꯔꯗ ꯇꯝꯈ꯭ꯔꯦ ꯍꯥꯏꯕꯁꯦ ꯃꯁꯤꯗ ꯄꯥꯈꯠꯄꯁꯨ ꯄꯣꯛꯀꯅꯨ꯫ ꯍꯥꯏꯗꯤ ꯁ꯭ꯀꯨꯜꯗꯨꯒꯤ ꯑꯣꯖꯥꯁꯤꯡ ꯇꯥꯛꯀꯗꯧꯔꯤꯕ ꯁ꯭ꯀꯨꯜ ꯑꯗꯨꯒꯤ ꯃꯥꯒꯤ ꯍꯥꯏꯗꯤ ꯔꯨꯇꯤꯟꯒꯤ ꯃꯇꯨꯡ ꯏꯟꯅ ꯐꯖꯅ ꯇꯥꯛꯄ꯭ꯔꯥ ꯍꯥꯏꯕ ꯑꯁꯤꯃꯁꯨ ꯌꯦꯡꯕ ꯆꯪꯉꯤ꯫ ꯃꯁꯤꯁꯤꯡ ꯑꯁꯦ ꯐꯖꯅ ꯈꯪꯉꯕ ꯃꯇꯨꯡꯗ, ꯏꯁꯥꯅ ꯄꯥꯝꯖꯕ ꯃꯇꯨꯡ ꯏꯟꯅ, ꯏꯁꯥꯒꯤ ꯏꯟꯇꯔꯦꯁ ꯃꯇꯨꯡ ꯏꯟꯅ ꯁꯥꯇ꯭ꯔ ꯑꯗꯨꯅ, ꯃꯃꯥ ꯃꯄꯥꯅꯁꯨ ꯃꯆꯥꯁꯤꯡꯗ ꯅꯪꯅ ꯄꯥꯝꯃꯤꯁꯦ ꯀꯔꯤꯅꯣ, ꯅꯪꯒꯤ ꯏꯟꯇꯔꯦꯁ ꯂꯩꯔꯤꯁꯦ ꯀꯔꯤꯅꯣ ꯍꯥꯏꯕꯁꯦ ꯃꯃꯥ ꯃꯄꯥꯅ ꯁꯥꯇ꯭ꯔꯗꯨꯒꯁꯨ, ꯃꯆꯥꯗꯨꯒꯁꯨ ꯍꯪꯉꯒ ꯃꯗꯨꯒꯤ ꯃꯇꯨꯡ ꯏꯟꯅ ꯃꯥꯒꯤ ꯃꯊꯪꯒꯤ ꯄꯔꯥ ꯀꯩꯅꯣꯁꯤꯡ ꯑꯁꯦ ꯇꯝꯍꯟꯒꯗꯕꯅꯤ꯫ ꯁꯥꯏꯟꯁꯀꯤ ꯁꯥꯇ꯭ꯔꯁꯤꯡꯗ ꯑꯩꯅ ꯍꯥꯏꯈ꯭ꯔꯦ ꯃꯗꯨꯗꯤ ꯅꯈꯣꯏꯅ ꯍꯥꯌꯔ ꯁꯦꯀꯦꯟꯗꯔꯤꯗ ꯇꯝꯗꯧꯔꯤꯁꯦ ꯀꯣꯔ ꯑꯣꯏꯕ ꯃꯦꯟ ꯁꯕꯖꯦꯛ ꯑꯍꯨꯝꯈꯛꯅꯤ꯫ ꯃꯦꯟ ꯁꯕꯖꯦꯛ ꯀꯣꯔ ꯑꯍꯨꯝꯈꯛꯅꯤ꯫ ꯑꯗꯨ ꯅꯠꯇꯕꯗ ꯀꯝꯄꯜꯁꯔꯤ ꯁꯕꯖꯦꯛ ꯑꯅꯤꯈꯛꯅꯤ꯫ ꯀꯣꯔ ꯁꯕꯖꯦꯛ ꯑꯁꯤꯗ ꯑꯁꯤꯒꯤ ꯍꯥꯏꯔꯤꯕ ꯐꯤꯖꯤꯛꯁ, ꯀꯦꯃꯤꯁꯇ꯭ꯔꯤ, ꯃꯦꯊꯃꯦꯇꯤꯛꯁ, ꯕꯥꯏꯑꯣꯂꯣꯖꯤ ꯑꯁꯤ ꯂꯩꯈ꯭ꯔꯦ, ꯑꯦꯟꯊ꯭ꯔꯣꯄꯣꯂꯣꯖꯤ ꯑꯁꯤ ꯂꯩꯈ꯭ꯔꯦ꯫ ꯑꯁꯤ ꯃꯌꯥꯝꯁꯤꯗ ꯑꯍꯨꯝꯈꯛ ꯅꯣꯏꯅ ꯈꯟꯗꯣꯏꯁꯦ, 300 ꯃꯥꯔꯛꯁꯀꯤ ꯑꯍꯨꯝꯈꯛꯁꯦ ꯈꯜꯂꯕ ꯃꯇꯨꯡꯗ ꯀꯝꯄꯜꯁꯔꯤ ꯏꯪꯂꯤꯁ MIL, Manipuri ꯑꯣꯏꯕ ꯌꯥꯏ, ꯍꯤꯟꯗꯤ ꯑꯣꯏꯕ ꯌꯥꯏ, ꯑꯣꯜꯇꯔꯅꯦꯇꯤꯚ ꯏꯪꯂꯤꯁ ꯑꯣꯏꯕ ꯌꯥꯏ꯫ ꯑꯗꯣ ꯍꯥꯏꯗꯤ ꯑꯌꯥꯝꯕꯗ PCM ꯇꯝꯕ ꯁꯥꯇ꯭ꯔꯁꯤꯡ ꯑꯁꯦ ꯃꯁꯤ ꯏꯟꯖꯤꯅꯤꯌꯥꯔꯤꯡ, IIT ꯑꯁꯤꯅꯆꯤꯡꯕ ꯇꯝꯕꯗ ꯍꯥꯏꯗꯤ ꯃꯣꯏꯁꯦ, ꯃꯣꯏꯅ ꯑꯣꯏꯕꯒꯤꯗꯃꯛꯇꯅꯤ PCMꯁꯦ ꯃꯔꯨ ꯑꯣꯏꯅ꯫ ꯑꯗꯨꯗꯒꯤ PCB ꯑꯁꯤꯅ ꯗꯥꯛꯇꯔ, ꯑꯗꯨꯗꯒꯤꯗꯤ ꯑꯦꯒ꯭ꯔꯤꯀꯜꯆꯔꯦꯜ ꯁꯦꯛꯇꯔ ꯑꯁꯤꯅꯆꯤꯡꯕꯗ, ꯕꯥꯏꯑꯣꯇꯦꯛꯅꯣꯂꯣꯖꯤ ꯑꯁꯤꯅꯆꯤꯡꯕ ꯂꯥꯏꯟꯗ ꯆꯠꯄꯒꯤꯗꯃꯛꯇꯅꯤ PCB ꯍꯥꯏꯔꯤꯁꯦ꯫ ꯑꯅꯤꯃꯛꯀꯤ ꯑꯄꯨꯟꯕ ꯑꯣꯏꯔꯒꯅ ꯍꯥꯏꯗꯤ ꯑꯩꯈꯣꯏꯅ PCMB ꯍꯥꯏꯁꯦ ꯑꯩꯈꯣꯏ ꯇꯝꯒꯗꯧꯔꯤꯕꯅꯤ꯫ ꯑꯗꯨꯅ ꯍꯥꯏꯗꯤ ꯑꯩꯈꯣꯏꯅ ꯄꯥꯝꯕ ꯃꯇꯨꯡ ꯏꯟꯅ, ꯑꯩꯈꯣꯏꯅ ꯑꯩꯈꯣꯏꯒꯤ ꯍꯩꯅꯕꯤ ꯃꯇꯨꯡ ꯏꯟꯅ ꯍꯥꯏꯔꯤꯕꯁꯤꯡ ꯑꯁꯤꯒꯤ ꯃꯔꯛꯇ ꯑꯩꯈꯣꯏ ꯈꯟꯕ ꯇꯥꯏꯌꯦꯕ꯫ ꯑꯥꯔꯠꯁꯇꯗꯤ ꯍꯥꯏꯔꯤꯕ ꯆꯞ ꯃꯥꯟꯅꯩ, ꯑꯥꯔꯠꯁꯇꯁꯨ ꯀꯣꯃꯔꯁꯇꯁꯨ ꯍꯥꯏꯗꯤ ꯑꯍꯨꯝꯈꯛ ꯀꯣꯔ ꯁꯕꯖꯦꯛ ꯈꯜꯂꯒ ꯀꯝꯄꯜꯁꯔꯤ ꯍꯥꯏꯗꯤ ꯑꯅꯤꯈꯛ ꯈꯟꯒꯗꯣꯏ, ꯏꯪꯂꯤꯁꯀ ꯑꯗꯨꯗꯒꯤ ꯀꯩꯅꯣꯒ꯫ ꯑꯗꯨꯒ ꯍꯥꯏꯗꯤ ꯑꯁꯤꯒꯤ ꯃꯅꯨꯡꯗ ꯅꯪꯅ ꯍꯩꯅꯕ ꯃꯇꯨꯡ ꯏꯟꯅ ꯈꯜꯂꯕ ꯃꯇꯨꯡꯗ ꯅꯪꯉꯣꯟꯗ ꯀꯥꯟꯅꯒꯗꯕꯁꯤꯡ ꯑꯗꯣ ꯃꯗꯨ ꯃꯇꯝ ꯄꯨꯝꯅꯃꯛꯇ ꯀꯥꯎꯔꯣꯏꯗꯕꯅꯤ꯫ ꯑꯩꯈꯣꯏꯅ ꯍꯧꯖꯤꯛ ꯁꯥꯏꯟꯁꯀꯤ ꯏꯟꯖꯤꯅꯤꯌꯥꯔꯤꯡ ꯇꯝꯕꯁꯦ ꯍꯧꯖꯤꯛ ꯀꯩꯅꯣꯗ ꯑꯩꯈꯣꯏꯒꯤ ꯁꯣꯁꯤꯌꯦꯜ ꯃꯦꯗꯤꯌꯥꯗ ꯌꯥꯝꯅ ꯊꯥꯗꯣꯛꯅꯔꯦ꯫ ꯏꯟꯖꯤꯅꯤꯌꯥꯔꯤꯡ ꯄꯥꯁ ꯇꯧꯕ, IIT pass ꯇꯧꯕ ꯁꯥꯇ꯭ꯔꯁꯤꯡ ꯃꯣꯔ ꯗꯦꯟ 53% ꯑꯟꯑꯦꯝꯄ꯭ꯂꯣꯏꯗ, ꯆꯥꯀ꯭ꯔꯤ ꯐꯪꯗꯦꯕ꯫ ꯏꯟꯖꯤꯅꯤꯌꯥꯔꯤꯡ ꯇꯝꯕ, IIT ꯇꯝꯕ ꯁꯥꯇ꯭ꯔ ꯑꯁꯤ ꯃꯨꯟꯅ ꯈꯪꯉꯨꯀꯣ, ꯍꯧꯖꯤꯛ ꯍꯧꯖꯤꯛ ꯌꯥꯝꯅ ꯍꯣꯠ ꯑꯣꯏꯔꯤꯕ ꯇꯣꯄꯤꯛꯅꯤ꯫ ꯏꯟꯖꯤꯅꯤꯌꯥꯔꯤꯡ ꯇꯝꯕ, ꯂꯥꯏꯟ ꯇꯝꯕ, IIT pass ꯇꯧꯕ ꯁꯥꯇ꯭ꯔꯁꯤꯡꯁꯦ, IIT pass ꯇꯧꯕ ꯁꯥꯇ꯭ꯔꯒꯁꯦ ꯍꯧꯖꯤꯛ ꯀꯩꯅꯣꯗ ꯁꯣꯁꯤꯌꯦꯜ ꯃꯦꯗꯤꯌꯥꯗ ꯉꯥꯡꯕ ꯁꯛꯄ ꯇꯧꯗꯅ, ꯑꯗꯨꯗꯒꯤꯗꯤ ꯀꯩꯅꯣꯗ ꯀ꯭ꯔꯤꯁꯅ ꯀꯟꯁꯁꯅ ꯏꯁꯀꯣꯟꯗꯒ ꯆꯪꯗꯅ ꯌꯥꯝꯅ ꯌꯥꯎꯈ꯭ꯔꯦ꯫ ꯃꯈꯣꯏꯗ ꯁꯔꯀꯥꯔꯅ ꯀꯥꯏꯔꯤꯕ ꯄꯩꯁꯥꯁꯦ ꯑꯦꯔꯥꯎꯟ 2 ꯇꯨ 4 ꯀ꯭ꯔꯣꯔꯁꯅꯤ ꯄꯥꯏꯔꯤꯁꯦ, ꯀꯩꯅꯣꯗ ꯄꯔ ꯑꯦꯅꯝ ꯆꯍꯤꯗ ꯀꯥꯏꯔꯤꯁꯦ꯫ ꯑꯗꯨꯅ ꯏꯟꯖꯤꯅꯤꯌꯥꯔ ꯑꯃꯅ ꯀꯩꯅꯣ ꯑꯃꯅ ꯐꯪꯉꯤꯕ ꯄꯩꯁꯥꯁꯦ ꯌꯦꯟꯊꯣꯛꯑꯒ, ꯍꯥꯏꯗꯤ ꯃꯥꯅ ꯐꯪꯉꯤꯕ ꯇꯂꯕ ꯑꯁꯦ 30 ꯇꯨ 40,000, ꯗ꯭ꯔꯥꯏꯚꯔ ꯑꯃꯒꯤ ꯄꯩꯁꯥꯒ ꯌꯥꯝꯅ ꯈꯦꯠꯅꯗꯦꯕ꯫ ꯑꯁꯤ ꯌꯥꯝ ꯂꯨꯅ ꯈꯪꯒꯗꯕꯅꯤ꯫ ꯍꯥꯏꯕꯗꯤ, ꯍꯥꯏꯗꯤ ꯀꯩꯅꯣꯁꯦ, ꯍꯥꯏꯗꯤ ꯑꯗꯨꯅ ꯍꯥꯏꯗꯤ ꯏꯟꯖꯤꯅꯤꯌꯥꯔꯤꯡꯒꯤꯁꯦ ꯃꯁꯤꯗꯤ PCM ꯑꯁꯦ ꯌꯥꯔꯤꯕꯃꯈꯩ ꯂꯧꯗꯅꯕ ꯍꯣꯠꯅꯧ꯫ ꯑꯗꯨꯒ ꯈ꯭ꯋꯥꯏꯗꯒꯤ ꯐꯕꯗꯤ ꯑꯩꯈꯣꯏꯒꯤ ꯀꯩꯅꯣꯁꯦ, ꯍꯥꯏꯗꯤ ꯃꯌꯥꯝꯅ ꯌꯥꯝꯅ ꯂꯥꯏꯅ ꯈꯜꯂꯤꯕ ꯑꯩꯈꯣꯏꯒꯤ ꯀꯩꯅꯣꯁꯦ, ꯑꯥꯔꯠꯁ ꯑꯁꯦ, ꯃꯁꯤ ꯀꯩꯅꯣꯗ, ꯃꯁꯤꯅ ꯑꯩꯈꯣꯏꯒꯤ ꯆꯥꯀ꯭ꯔꯤꯗ ꯒ꯭ꯔꯦꯗ ꯃꯔꯤꯈꯛ ꯂꯩ, A grade, B grade and C grade꯫ A grade ꯍꯥꯏꯔꯤꯁꯦ ꯑꯩꯈꯣꯏꯒꯤ ꯑꯦꯗꯃꯤꯅꯤꯁꯇ꯭ꯔꯦꯇꯤꯚ ꯗꯤꯄꯥꯔꯠꯃꯦꯟꯇ ꯂꯩꯔꯤꯕ ꯑꯌꯥꯝꯕꯁꯦ, ꯃꯣꯏꯁꯦ ꯒꯦꯖꯦꯇꯦꯗ ꯑꯣꯐꯤꯁꯥꯔꯅꯤ꯫ B grade ꯍꯥꯏꯕꯁꯤꯅ ꯑꯣꯖꯥ ꯑꯣꯏꯔꯤꯕ, ꯑꯃ ꯑꯃ ꯑꯣꯏꯔꯤꯕ, ꯃꯁꯤꯗꯁꯨ gazetted, half gazetted, half non gazetted꯫ ꯑꯗꯨꯗꯒꯤꯗꯤ C ꯒ꯭ꯔꯦꯗꯇ ꯂꯩꯔꯤꯁꯤꯅ ꯀ꯭ꯂꯥꯔꯛ ꯑꯣꯏꯕ ꯀꯥꯡꯕꯨꯅꯤ, D ꯒ꯭ꯔꯦꯗꯇ ꯂꯩꯔꯤꯕꯁꯤꯅ ꯑꯩꯈꯣꯏꯒꯤ ꯄꯤꯌꯣꯟ ꯀꯥꯡꯕꯨꯅꯤ꯫ ꯑꯗꯨꯅ ꯍꯥꯏꯗꯤ ꯅꯪꯒꯤ ꯄꯥꯝꯕ ꯃꯇꯨꯡ ꯏꯟꯅ, ꯅꯪꯅ ꯀꯩꯅꯣ ꯇꯧꯕ ꯃꯇꯨꯡ ꯏꯟꯅ ꯍꯥꯏꯔꯤꯕ ꯒ꯭ꯔꯦꯗꯁꯤꯡ ꯑꯁꯦ ꯅꯈꯣꯏꯅ ꯁꯤꯂꯦꯛ ꯇꯧꯔꯒ ꯏꯟꯖꯤꯅꯤꯌꯥꯔ ꯑꯁꯤꯗꯤ ꯅꯣꯏ ꯀꯥꯎꯊꯣꯛꯑꯣ꯫ ꯑꯗꯨꯒ ꯍꯥꯏꯗꯤ ꯀꯩꯅꯣꯁꯦ, ꯍꯥꯏꯔꯤꯕ ꯍꯥꯏꯗꯤ ꯑꯥꯔꯠꯁ ꯂꯥꯏꯟꯗ ꯆꯠꯂꯒ ꯅꯈꯣꯏꯅ ꯌꯥꯝꯅ ꯂꯝꯕꯤ ꯆꯥꯎꯅ ꯂꯩꯔꯤꯕ, ꯅꯈꯣꯏꯅ IAS ꯑꯣꯏꯕ, ꯑꯣꯜ ꯏꯟꯗꯤꯌꯥ ꯂꯦꯚꯦꯜꯗ UPSCꯅ ꯀꯟꯗꯛ ꯇꯧꯕ, ꯑꯗꯨꯗꯒꯤꯗꯤ ꯑꯩꯈꯣꯏ ꯁ꯭ꯇꯦꯠ ꯂꯦꯚꯦꯜꯗ ACS, APS ꯑꯁꯤꯅꯆꯤꯡꯕꯁꯤꯡ ꯑꯁꯦ ꯆꯠꯄ ꯉꯝꯃꯒꯗꯤ ꯍꯥꯏꯗꯤ ꯌꯥꯝꯅ ꯐꯩ꯫ ꯑꯗꯨꯒ ꯁꯥꯏꯟꯁꯀꯤ ꯂꯥꯏꯟꯗ ꯈ꯭ꯋꯥꯏꯗꯒꯤ ꯍꯦꯟꯅ ꯐꯕꯗꯤ ꯀꯔꯤꯅꯣ? ꯍꯧꯖꯤꯛꯀꯤ ꯃꯇꯝꯗ ꯅꯈꯣꯏꯅ ꯑꯥꯔꯠꯁꯇꯁꯨ ꯇꯧꯕ ꯌꯥꯏ꯫ ꯀꯔꯤꯅꯣ ꯍꯥꯏꯕꯗ ꯑꯩꯈꯣꯏꯒꯤ AI ꯅꯠꯇ꯭ꯔꯒ ꯀꯝꯄ꯭ꯌꯨꯇꯔ ꯑꯦꯄ꯭ꯂꯤꯀꯦꯁꯟ, ꯀꯝꯄ꯭ꯌꯨꯇꯔꯒꯤꯁꯨ ꯕꯦꯆꯦꯂꯔ ꯑꯣꯐ ꯀꯝꯄ꯭ꯌꯨꯇꯔ ꯑꯦꯄ꯭ꯂꯤꯀꯦꯁꯟ, ꯑꯗꯨꯒꯤ ꯃꯥꯁꯇꯔ ꯑꯣꯐ ꯀꯝꯄ꯭ꯌꯨꯇꯔ ꯑꯦꯄ꯭ꯂꯤꯀꯦꯁꯟ, ꯑꯗꯨꯒꯤ AI application, ꯃꯁꯤꯕꯨ ꯇꯝꯃꯕ ꯅꯣꯏ ꯄꯩꯁꯥꯅ ꯌꯣꯝꯁꯤꯜꯂꯅꯤ꯫ ꯍꯧꯖꯤꯛꯇ ꯏꯟꯗꯁꯇ꯭ꯔꯤꯁꯤꯡꯅ ꯈ꯭ꯋꯥꯏꯗꯒꯤ ꯍꯦꯟꯅ ꯄꯥꯝꯃꯤꯁꯦ ꯁ꯭ꯀꯤꯜ ꯑꯣꯏꯕ ꯀꯦꯟꯗꯤꯗꯦꯠ, AI ꯐꯖꯅ ꯁꯤꯖꯤꯟꯅꯕ, ꯀꯝꯄ꯭ꯌꯨꯇꯔ ꯐꯖꯅ ꯁꯤꯖꯤꯟꯅꯕ, ꯑꯁꯤꯅꯤ꯫ ꯃꯁꯤꯒꯤꯅꯤ ꯃꯣꯏꯅ ꯌꯥꯝꯅ ꯆꯥꯀ꯭ꯔꯤ ꯄꯤꯔꯤꯁꯦ꯫ ꯑꯗꯨꯅ ꯏꯟꯖꯤꯅꯤꯌꯥꯔ ꯑꯣꯏꯒꯦ ꯑꯣꯏꯁꯅꯨ, ꯖꯍꯥꯖ ꯑꯣꯏꯁꯅꯨ, IITꯗꯒꯤꯁꯨ ꯄꯥꯁ ꯇꯧꯁꯅꯨ, ꯍꯥꯏꯔꯤꯕꯁꯦ ꯌꯥꯎꯗ꯭ꯔꯒꯗꯤ ꯃꯣꯏ ꯀꯔꯤꯝꯇ ꯉꯝꯃꯣꯏꯕ, ꯃꯣꯏ ꯃꯊꯧ ꯇꯥꯗꯦꯕ꯫ ꯑꯗꯨꯅ ꯍꯥꯏꯔꯤꯕ ꯁꯕꯖꯦꯛꯁꯤꯡ ꯑꯁꯦ ꯌꯥꯔꯤꯕ ꯃꯈꯩ ꯅꯈꯣꯏꯅ ꯍꯥꯏꯗꯤ ꯃꯦꯇ꯭ꯔꯤꯛꯇ ꯐꯪꯉꯤꯕ ꯔꯤꯖꯜꯠ ꯑꯁꯦ ꯃꯁꯤꯗ ꯉꯥꯎꯒꯅꯨ꯫ ꯃꯦꯇ꯭ꯔꯤꯛꯇ ꯐꯪꯉꯤꯕ ꯔꯤꯖꯜꯠꯀ ꯍꯧꯖꯤꯛ ꯇꯝꯃꯛꯇꯧꯔꯤꯁꯤꯒ ꯑꯌꯨꯛ ꯅꯨꯡꯊꯤꯜꯅꯤ ꯈꯦꯠꯅꯔꯤꯁꯦ, ꯑꯌꯨꯛ ꯅꯨꯡꯊꯤꯜ꯫ ꯑꯗꯨꯅ ꯑꯩ 100ꯗ 100 ꯐꯪꯉꯦ, ꯑꯩ ꯍꯥꯏꯗꯤ ꯑꯣꯚꯔꯑꯣꯜ 89, 90 ꯐꯪꯉꯦ ꯍꯥꯏꯗꯅ ꯍꯌꯦꯡ ꯀꯣꯟꯅ ꯇꯨꯡꯗ ꯑꯉꯥꯡ ꯈꯔ ꯌꯥꯝꯅ ꯐꯅ ꯍꯧꯔꯛꯄꯅꯤ, ꯍꯧꯖꯤꯛ ꯀꯩꯅꯣꯝꯃ ꯇꯧꯈ꯭ꯔꯦ ꯍꯥꯏꯕ ꯋꯥꯍꯩꯗꯣ ꯍꯥꯏꯍꯟꯒꯅꯨ꯫ ꯑꯗꯨꯅ ꯌꯥꯝꯅ ꯃꯨꯟꯅ ꯈꯜꯂꯒ ꯑꯩꯅ ꯍꯩꯅꯕꯤ ꯃꯇꯨꯡ ꯏꯟꯅ ꯇꯝꯒꯗꯕꯅꯤ꯫ ꯋꯥꯍꯩ ꯈꯔꯁꯦ ꯊꯝꯖꯔꯒ, ꯍꯥꯏꯗꯤ ꯍꯟꯗꯛ ꯅꯈꯣꯏꯅ ꯄꯔꯤꯈꯥꯗ ꯃꯥꯏ ꯄꯥꯛꯅ ꯄꯥꯁ ꯇꯧꯔꯛꯄꯁꯦ, ꯃꯁꯤꯗ ꯍꯔꯥꯎꯕꯁꯦ ꯑꯩꯈꯣꯏꯒꯤ ꯃꯩꯇꯩ ꯃꯌꯥꯝꯅ ꯍꯔꯥꯎꯕ ꯂꯣꯏꯅꯅ ꯑꯩꯁꯨ ꯑꯩꯒꯤ ꯇꯔꯞꯇꯒꯤ ꯅꯈꯣꯏꯕꯨ ꯍꯥꯏꯗꯤ ꯇꯔꯥꯝꯅ ꯑꯣꯛꯆꯗꯨꯅ ꯑꯩꯒꯤ ꯍꯔꯥꯎꯕꯁꯦ ꯐꯣꯡꯗꯣꯛꯆꯔꯤ꯫ ꯅꯈꯣꯏ ꯌꯥꯝꯅ ꯐꯖꯅ ꯂꯥꯏꯔꯤꯛ ꯂꯥꯏꯁꯨ ꯇꯝꯗꯨꯅ ꯃꯥꯏ ꯄꯥꯛꯄ ꯑꯣꯏꯔꯨ, ꯏꯃꯨꯡ ꯃꯅꯨꯡꯒꯤ ꯌꯥꯏꯐꯕ ꯄꯨꯔꯛꯄ ꯑꯣꯏꯔꯨ, ꯈꯨꯟꯅꯥꯏꯒꯤꯁꯨ ꯌꯥꯏꯐꯕ ꯄꯨꯔꯛꯄ ꯑꯣꯏꯔꯨ꯫ ꯋꯥꯍꯩ ꯈꯔꯁꯤ ꯍꯥꯏꯔꯒ ꯑꯩ ꯃꯇꯥꯡ ꯑꯁꯤꯗ ꯑꯩꯒꯤ ꯋꯥꯐꯝ ꯈꯔꯁꯦ ꯑꯩ ꯂꯣꯏꯁꯤꯟꯖꯔꯦ꯫